ꯃꯔꯨꯞꯁꯤꯡ ꯉꯁꯤ ꯌꯦꯡꯃꯤꯟꯅꯁꯤ ꯋꯥ ꯄꯥꯝꯕꯤꯗ ꯊꯣꯔꯛꯄ ꯎꯁꯣꯏ ꯆꯥꯕꯁꯤ ꯃꯤꯑꯣꯏꯕꯒꯤ ꯏꯁꯥꯗ ꯀꯌꯥꯃꯨꯛ ꯀꯥꯟꯅꯕ ꯐꯪꯏ꯫ ꯆꯦꯅꯦꯜ ꯑꯁꯤꯕꯨ ꯂꯥꯏꯛ ꯑꯃꯁꯨꯡ ꯁꯕꯁꯀ꯭ꯔꯥꯏꯕ ꯇꯧꯕꯤꯌꯨ ꯃꯔꯨꯞꯁꯤꯡ, ꯑꯃꯁꯨꯡ ꯃꯃꯥꯡꯉꯩꯗ ꯁꯕꯁꯀ꯭ꯔꯥꯏꯕ ꯇꯧꯕꯤꯔꯕ ꯃꯤꯑꯣꯏꯁꯤꯡꯅ ꯂꯥꯏꯛ ꯇꯧꯕꯤꯗꯅ ꯆꯠꯄꯤꯒꯅꯨ꯫ ꯑꯩꯈꯣꯏꯒꯤ ꯏꯟꯗꯤꯌꯥꯅ ꯆꯤꯡꯕ ꯗꯨꯅꯤꯌꯥꯒꯤ ꯃꯐꯝ ꯀꯌꯥꯗ ꯎꯁꯣꯏ ꯑꯁꯤ ꯃꯑꯣꯡ ꯃꯑꯣꯡꯒꯤ ꯔꯦꯁꯤꯄꯤꯗ ꯃꯤꯑꯣꯏꯕꯅ ꯆꯥꯅꯩ꯫ ꯎꯁꯣꯏ ꯑꯁꯤ ꯏꯔꯣꯟꯕ, ꯁꯕꯖꯤ, ꯑꯆꯥꯔ, ꯄꯀꯣꯔꯥ, ꯁꯨꯞ, ꯑꯇꯩꯁꯨ ꯃꯑꯣꯡ ꯀꯌꯥꯗ ꯁꯦꯝꯗꯨꯅ ꯆꯥꯅꯩ꯫ ꯎꯁꯣꯏꯗ ꯅ꯭ꯌꯨꯇ꯭ꯔꯤꯁꯟ ꯚꯦꯂꯨ ꯌꯥꯝꯅ ꯂꯩꯕꯅ ꯑꯩꯈꯣꯏꯒꯤ ꯏꯁꯥꯗ ꯚꯤꯇꯥꯃꯤꯟ ꯑꯃꯁꯨꯡ ꯃꯤꯅꯔꯦꯜꯁꯀꯤ ꯑꯋꯥꯠꯄ ꯃꯥꯅ ꯃꯄꯨꯡ ꯐꯥꯍꯜꯂꯤ꯫ ꯑꯦꯟꯇꯤꯑꯣꯛꯁꯤꯗꯦꯟꯠ ꯌꯥꯝꯅ ꯐꯪꯏ, ꯏꯁꯥꯒꯤ ꯐ꯭ꯔꯤ ꯔꯦꯗꯤꯀꯦꯜꯁ ꯂꯧꯊꯣꯛꯇꯨꯅ ꯏꯁꯥ ꯆꯣꯛꯊꯕ ꯐꯍꯜꯂꯤ, ꯏꯁꯥ ꯇꯦꯛꯈꯠꯍꯟꯗꯨꯅ ꯏꯁꯥ ꯊꯕꯛ ꯇꯧꯕꯗ ꯐꯣꯀꯁ ꯇꯧꯕ ꯉꯝꯍꯜꯂꯤ꯫ ꯑꯉꯥꯡꯁꯤꯡꯒꯤ ꯃꯔꯦꯞ ꯇꯥꯟꯕ ꯃꯇꯝꯗ ꯍꯥꯏꯠ ꯍꯦꯜꯍꯟꯕꯒꯤꯗꯃꯛ ꯎꯁꯣꯏꯒꯤ ꯁꯨꯞ ꯁꯦꯝꯗꯨꯅ ꯑꯉꯥꯡꯁꯤꯡꯗ ꯀꯣꯟꯇꯤꯅ꯭ꯌꯨ ꯄꯤꯊꯛꯂꯗꯤ ꯋꯥꯡꯕ ꯌꯥꯡꯅ ꯍꯦꯟꯒꯠꯂꯤ꯫ ꯎꯁꯣꯏ ꯆꯥꯔꯗꯤ ꯀꯦꯜꯁꯤꯌꯝ ꯌꯥꯝꯅ ꯐꯪꯏ, ꯁꯔꯨ ꯀꯜꯍꯜꯂꯤ꯫ ꯎꯁꯣꯏꯗ ꯐꯥꯏꯕꯔ ꯔꯤꯆ ꯑꯣꯏꯅ ꯌꯥꯎꯕꯅ ꯋꯦꯠ ꯂꯣꯁ ꯑꯣꯏꯍꯟꯅꯤꯡꯕ ꯃꯤꯑꯣꯏꯗꯁꯨ ꯎꯁꯣꯏ ꯆꯥꯕꯁꯤ ꯌꯥꯝꯅ ꯀꯥꯟꯅꯩ꯫ ꯁꯝ ꯃꯈꯣꯡ ꯀꯜꯍꯟꯕ, ꯁꯝꯕꯨ ꯃꯨꯅ ꯊꯝꯕ, ꯁꯝ ꯌꯥꯝꯅ ꯀꯦꯟꯕ, ꯅꯍꯥ ꯑꯣꯏꯅ ꯁꯝ ꯉꯧꯕ ꯑꯁꯤꯒꯨꯝꯕꯗ ꯎꯁꯣꯏꯁꯦ ꯃꯔꯛ ꯃꯔꯛꯇ ꯑꯗꯨꯝ ꯆꯥꯕꯤꯔꯗꯤ ꯁꯝꯕꯨ ꯐꯅ ꯊꯝꯃꯤ꯫ ꯋꯦꯗꯔ ꯆꯦꯟꯖ ꯑꯣꯏꯕꯒꯤ ꯂꯣꯛ ꯊꯨꯡꯕ, ꯂꯣꯛ ꯈꯨꯕ ꯃꯇꯝꯗ ꯎꯁꯣꯏꯒꯤ ꯁꯨꯞ ꯁꯦꯝꯃꯒ ꯊꯛꯂꯗꯤ ꯌꯥꯝꯅ ꯌꯥꯡꯅ ꯅꯨꯡꯉꯥꯏꯕ ꯐꯪꯏ꯫ ꯗꯥꯏꯕꯦꯇꯤꯛ ꯂꯩꯕ ꯃꯤꯑꯣꯏꯒꯤ ꯕ꯭ꯂꯗ ꯁꯨꯒꯔꯕꯨ ꯀꯟꯇ꯭ꯔꯣꯜ ꯇꯧꯗꯨꯅ ꯊꯝꯕꯗꯁꯨ ꯎꯁꯣꯏ ꯑꯁꯤ ꯌꯥꯝꯅ ꯑꯐꯕ ꯊꯧꯗꯥꯡ ꯇꯧꯔꯤ꯫ ꯎꯁꯣꯏꯗ ꯐꯦꯠ ꯑꯃꯁꯨꯡ ꯁꯨꯒꯔ ꯌꯥꯝꯅ ꯂꯤꯛꯅ ꯌꯥꯎꯔꯤ, ꯑꯗꯨꯅ ꯗꯥꯏꯕꯦꯇꯤꯛ ꯃꯤꯅ ꯆꯥꯕꯗ ꯌꯥꯝꯅ ꯐꯩ꯫ ꯅꯨꯄꯤ ꯅꯍꯥꯒꯤ ꯊꯥꯒꯤ ꯄꯤꯔꯤꯌꯗꯁꯀꯤ ꯃꯇꯝꯗ ꯄꯨꯛ ꯊꯤꯟꯕ ꯑꯃꯁꯨꯡ ꯄꯤꯔꯤꯌꯗꯁꯄꯨ ꯔꯦꯒꯨꯂꯔ ꯑꯣꯏꯍꯟꯕꯒꯤꯗꯃꯛ ꯎꯁꯣꯏ ꯆꯥꯕꯁꯤ ꯌꯥꯝꯅ ꯀꯥꯟꯅꯩ꯫ ꯎꯁꯣꯏ ꯑꯁꯤ ꯄꯥꯋꯔ ꯍꯥꯎꯁꯅꯤ ꯄ꯭ꯔꯣꯇꯤꯟꯁ, ꯀꯥꯔꯕꯣꯍꯥꯏꯗ꯭ꯔꯦꯠꯁ, ꯐꯥꯏꯕꯔ ꯑꯃꯁꯨꯡ ꯃꯤꯅꯔꯦꯜꯁꯀꯤ, ꯑꯗꯨꯅ ꯃꯤꯑꯣꯏꯕꯒꯤ ꯏꯝꯃ꯭ꯌꯨꯅꯤꯇꯤꯕꯨ ꯕꯨꯁꯠ ꯇꯧꯗꯨꯅ ꯊꯝꯕꯗ ꯌꯥꯝꯅ ꯍꯦꯜꯞ ꯇꯧꯔꯤ꯫ ꯎꯁꯣꯏ ꯆꯥꯕꯁꯤ ꯑꯩꯈꯣꯏꯒꯤ ꯏꯁꯥꯗꯒꯤ LDL ꯐꯠꯇꯕ ꯀꯣꯂꯦꯁꯇ꯭ꯔꯣꯜꯕꯨ ꯄꯤꯛꯊꯍꯜꯂꯤ, ꯑꯗꯨꯅ BP ꯂꯩꯕ ꯃꯤꯑꯣꯏꯗꯁꯨ ꯌꯥꯝꯅ ꯀꯥꯟꯅꯩ꯫ ꯍꯥꯔꯠ ꯗꯤꯖꯤꯖꯀꯤ ꯔꯤꯁ꯭ꯛꯄꯨ ꯋꯥꯊꯍꯜꯂꯤ꯫ ꯑꯊꯣꯏꯕꯁꯤꯡꯅ ꯔꯤꯁꯔꯆ ꯇꯧꯕꯗ ꯐꯪꯏ ꯑꯗꯨꯗꯤ ꯎꯁꯣꯏꯗ ꯑꯦꯟꯇꯤ ꯏꯟꯐ꯭ꯂꯦꯃꯦꯇꯣꯔꯤ ꯑꯃꯁꯨꯡ ꯑꯦꯟꯇꯤ ꯑꯜꯁꯔ ꯃꯒꯨꯟ ꯌꯥꯎꯕꯅ ꯎꯁꯣꯏ ꯆꯥꯔꯗꯤ ꯄꯨꯛꯇ ꯑꯜꯁꯔ ꯑꯣꯏꯕꯗꯒꯤ ꯉꯥꯛꯊꯣꯛꯏ꯫ ꯑꯂꯣꯏꯕꯗ ꯎꯁꯣꯏ ꯆꯥꯕꯒꯤ ꯑꯁꯣꯛꯄ ꯀꯌꯥ ꯈꯪꯃꯤꯟꯅꯁꯤ꯫ ꯄ꯭ꯔꯦꯒꯅꯦꯟꯠ ꯂꯦꯗꯤ ꯑꯃꯁꯨꯡ ꯁꯪꯒꯣꯝ ꯄꯤꯊꯛꯄ ꯃꯃꯥꯁꯤꯡꯒꯤ ꯆꯥꯕꯗꯒꯤ ꯎꯁꯣꯏꯁꯦ ꯂꯥꯞꯊꯣꯛꯇꯨꯅ ꯊꯝꯒꯗꯕꯅꯤ꯫ ꯅꯨꯄꯥꯁꯤꯡꯒꯤ ꯑꯉꯥꯡ ꯄꯣꯛꯄꯒꯤ ꯄꯥꯋꯔꯗ ꯎꯁꯣꯏ ꯑꯁꯤ ꯌꯥꯝꯅ ꯀꯥ ꯍꯦꯟꯅ ꯆꯥꯁꯤꯜꯂꯗꯤ ꯅꯦꯒꯦꯇꯤꯚ ꯏꯐꯦꯛ ꯂꯥꯛꯏ꯫ ꯎꯁꯣꯏ ꯌꯥꯝꯅ ꯆꯥꯔꯗꯤ ꯌꯨꯔꯤꯛ ꯑꯦꯁꯤꯗꯀꯤ ꯆꯥꯡ ꯍꯦꯟꯒꯠꯄ ꯌꯥꯏ꯫ ꯑꯗꯨꯗꯤ ꯃꯔꯨꯞꯁꯤꯡ, ꯐꯪꯅꯔꯁꯤ ꯃꯊꯪꯒꯤ ꯚꯤꯗꯤꯑꯣꯗ꯫ ꯇꯥꯕꯤꯌꯨ, ꯌꯦꯡꯕꯤꯌꯨ, ꯈꯪꯖꯟꯕꯤꯌꯨ, ꯏꯁꯥ ꯁꯦꯡꯅ ꯅꯨꯡꯉꯥꯏꯅ ꯂꯩꯕꯤꯌꯨ꯫ ꯈꯨꯔꯨꯝꯖꯔꯤ꯫